ꯑꯍꯥꯟꯕꯃꯛꯇꯗ ꯕꯁꯟꯇꯤ ꯀꯥꯡꯖꯝꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯁꯕꯁꯀ꯭ꯔꯥꯏꯕꯔꯁꯤꯡꯅ ꯍꯥꯞꯄꯤꯔꯛꯄ ꯑꯁꯦꯡꯕ ꯊꯣꯛꯈꯤꯕ ꯋꯥꯔꯤ ꯃꯆꯥ ꯑꯃ ꯃꯌꯥꯝꯗ ꯈꯨꯗꯣꯟ ꯇꯝꯖꯒꯦ꯫ ꯋꯥꯔꯤ ꯑꯁꯤ ꯂꯥꯟꯊꯣꯛꯆꯈꯤꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯗ ꯉꯥꯛꯄꯤꯅꯕ ꯍꯥꯏꯖꯔꯤ, ꯑꯃꯗꯤ ꯋꯥꯔꯤ ꯑꯁꯤꯕꯨ ꯂꯣꯏꯗ꯭ꯔꯤ ꯐꯥꯎꯕ ꯇꯥꯕꯤꯅꯕꯁꯨ ꯃꯌꯥꯝꯗ ꯅꯤꯡꯁꯤꯡꯖꯔꯤ꯫ ꯑꯗꯨꯗꯤ ꯃꯌꯥꯝ, ꯋꯥꯔꯤ ꯑꯁꯦ ꯍꯧꯅꯕ ꯇꯧꯖꯔꯒꯦ꯫ ꯋꯥꯔꯤ ꯑꯁꯤ ꯉꯁꯤꯗꯒꯤ ꯃꯇꯝ ꯈꯔꯒꯤ ꯃꯃꯥꯡꯗ ꯑꯁꯦꯡꯕ ꯑꯣꯏꯅ ꯊꯣꯛꯈꯤꯕ ꯊꯧꯗꯣꯛ ꯑꯃꯒꯤ ꯋꯥꯔꯤꯅꯤ꯫ ꯃꯇꯝ ꯑꯗꯨꯗ ꯑꯩꯒꯤ ꯏꯃꯥꯁꯤ ꯑꯩꯅ ꯂꯩꯔꯤꯕ ꯈꯨꯜ ꯑꯗꯨꯒꯤ ꯑꯣꯏꯅ ꯄꯟꯆꯥꯌꯠꯀꯤ ꯃꯦꯝꯕꯔ ꯃꯆꯥ ꯑꯃ ꯂꯦꯞꯂꯝꯃꯤ꯫ ꯇꯁꯦꯡꯕꯗꯤ ꯃꯁꯤꯒꯤ ꯊꯕꯛ ꯑꯁꯤ ꯑꯩꯈꯣꯏ ꯁꯥꯒꯩꯒꯤ ꯏꯈꯨꯔꯥ ꯏꯟꯗꯣꯟꯁꯤꯡꯅ ꯚꯣꯠ ꯑꯁꯤ ꯂꯦꯞꯄꯨ, ꯑꯩꯈꯣꯏ ꯁꯥꯒꯩ ꯑꯁꯨꯛ ꯌꯥꯝꯅ ꯆꯥꯎꯔꯤꯕꯁꯤꯕꯨ ꯀꯤꯅꯤꯡꯉꯥꯏ ꯑꯣꯏꯗꯦ, ꯁꯣꯏꯗꯅ ꯀꯥꯒꯅꯤ ꯍꯥꯏꯔꯛꯄꯗꯒꯤ ꯑꯅꯝꯕꯅꯁꯨ ꯇꯧꯈꯤꯕꯅꯤ꯫ ꯃꯁꯤꯒꯤ ꯃꯇꯨꯡ ꯚꯣꯠ ꯅꯛꯁꯤꯜꯂꯛꯄ ꯃꯇꯝ ꯑꯗꯨꯋꯥꯏꯗ ꯑꯩꯈꯣꯏꯒꯤ ꯏꯃꯨꯡ ꯑꯁꯤ ꯃꯃꯥꯡꯈꯩꯒ ꯃꯥꯟꯅꯗꯕ ꯃꯑꯣꯡ ꯃꯇꯧ ꯈꯔ ꯇꯧꯔꯛꯈꯤ꯫ ꯅꯨꯃꯤꯗꯥꯡꯒꯤ ꯃꯇꯝꯗꯁꯨ ꯏꯃꯥꯒ ꯕꯕꯥꯒ ꯌꯥꯝꯅ ꯇꯣꯏꯅ ꯃꯉꯥꯛꯅꯕ ꯍꯧꯔꯛꯈꯤ꯫ ꯅꯣꯡꯃꯗꯤ ꯑꯩꯁꯨ ꯅꯨꯃꯤꯗꯥꯡꯒꯤ ꯃꯇꯝ ꯑꯃꯗ ꯑꯩꯈꯣꯏ ꯂꯩꯀꯥꯏꯒꯤ ꯏꯃꯥꯟꯅꯕ ꯈꯔ ꯄꯨꯜꯂꯨꯔꯒ ꯌꯨꯝꯗ ꯍꯜꯂꯛꯂꯝꯃꯤ꯫ ꯃꯇꯝ ꯑꯗꯨꯗ ꯑꯩꯈꯣꯏ ꯌꯨꯝꯒꯤ ꯊꯣꯡꯒꯥꯟ ꯃꯄꯥꯗ ꯃꯃꯤ ꯁꯥꯃꯤ ꯑꯣꯏ ꯃꯨꯁꯨꯛ ꯃꯨꯕ ꯃꯤꯑꯣꯏ ꯑꯅꯤꯈꯛ ꯃꯃꯥꯏ ꯑꯣꯟꯁꯤꯟꯅꯗꯨꯅ ꯋꯥꯔꯤ ꯁꯥꯟꯅꯕꯒꯤ ꯃꯑꯣꯡ ꯃꯇꯧ ꯑꯃ ꯑꯩꯅ ꯎꯔꯝꯃꯤ꯫ ꯃꯇꯝ ꯑꯗꯨꯗ ꯑꯩꯁꯨ ꯀꯌꯥ ꯊꯣꯏꯗꯣꯛꯅ ꯑꯀꯤꯕ ꯋꯥꯈꯜꯗꯤ ꯈꯟꯖꯤꯜꯂꯨꯗꯦ, ꯃꯔꯝꯗꯤ ꯑꯩꯈꯣꯏ ꯏꯃꯥꯅ ꯚꯣꯠ ꯂꯦꯞꯄꯒꯤ ꯌꯨꯝꯗ ꯂꯩꯀꯥꯏꯒꯤ ꯃꯤꯑꯣꯏꯁꯤꯡ ꯂꯥꯛꯄ ꯑꯣꯏꯔꯝꯒꯅꯤ ꯈꯜꯂꯝꯃꯤ꯫ ꯑꯗꯨꯕꯨ ꯑꯉꯛꯄ ꯑꯀꯤꯕ ꯃꯇꯧ ꯑꯃꯗ ꯑꯩꯅ ꯌꯨꯝꯒꯤ ꯊꯣꯡꯒꯥꯟꯒꯤ ꯒꯦꯠ ꯃꯄꯥꯗꯨ ꯌꯧꯁꯤꯜꯂꯛꯄꯗ ꯉꯁꯥꯏ ꯑꯩꯅ ꯎꯈꯤꯕ ꯃꯤꯒꯤ ꯃꯑꯣꯡ ꯃꯇꯧ ꯃꯥꯟꯕ ꯃꯤꯑꯣꯏ ꯑꯅꯤ ꯂꯦꯞꯂꯝꯕꯗꯨ ꯃꯃꯤ ꯁꯥꯃꯤ ꯑꯣꯏꯅ ꯑꯩꯒꯤ ꯃꯤꯠꯃꯥꯡꯗꯒꯤ ꯇꯞꯅ ꯇꯞꯅ ꯃꯥꯡꯈꯤ꯫ ꯑꯩꯁꯨ ꯉꯥꯏꯍꯥꯛꯇꯪ ꯏꯁꯥꯗ ꯄꯨꯡꯉꯛ ꯉꯛ ꯆꯥꯅꯔꯝꯃꯤ꯫ ꯀꯔꯤꯅꯣ ꯉꯁꯤꯒꯤ ꯃꯇꯧ ꯑꯁꯤꯕꯣ? ꯉꯥꯏꯍꯥꯛꯀꯤ ꯃꯃꯥꯡꯗ ꯃꯐꯝ ꯑꯁꯤꯗ ꯅꯠꯇ꯭ꯔꯅꯦ ꯃꯤꯑꯣꯏ ꯑꯅꯤ ꯋꯥꯔꯤ ꯁꯥꯗꯨꯅ ꯂꯩꯔꯝꯕꯗꯨꯕꯣ? ꯅꯠꯇ꯭ꯔꯒ ꯑꯩꯒꯤ ꯋꯥꯈꯜ ꯑꯣꯏꯔꯤꯖꯥꯠꯂꯥ? ꯍꯣꯏꯗ, ꯄꯨꯡꯁꯨ ꯄꯪꯊꯦꯡ ꯊꯦꯡꯕ ꯑꯣꯏꯗ꯭ꯔꯤ, ꯑꯩꯒꯤ ꯋꯥꯈꯜꯗ ꯑꯣꯏꯔꯝꯕꯁꯨ ꯌꯥꯏ꯫ ꯑꯗꯨ ꯈꯟꯗꯨꯅ ꯏꯃꯨꯡꯗ ꯍꯥꯊꯨ ꯍꯥꯊꯨ ꯆꯪꯉꯛꯈꯤ꯫ ꯑꯩꯒꯤ ꯏꯇꯧ ꯑꯗꯨꯗ ꯏꯃꯥꯒ ꯕꯕꯥꯒꯅꯁꯨ, "ꯀꯩꯗꯧꯔꯦ ꯏꯕꯨꯡꯉꯣ? ꯅꯁꯥꯗ ꯏꯄꯥ ꯄꯥꯈꯠꯄꯒꯨꯝ ꯏꯃꯨꯡꯗ ꯍꯥꯊꯨ ꯍꯥꯊꯨ ꯆꯪꯂꯛꯏꯗꯨꯅ? ꯑꯁꯥꯏꯗ ꯃꯤꯒ ꯈꯠꯅꯔꯛꯄ꯭ꯔꯥ? ꯃꯤꯒꯗꯤ ꯈꯠꯅꯔꯨꯅꯨ, ꯚꯣꯠꯁꯨ ꯀꯨꯏꯁꯤꯜꯂꯛꯇ꯭ꯔꯦ꯫ ꯏꯆꯥ ꯁꯣꯛꯄ ꯄꯟꯕ ꯌꯥꯕ ꯅꯠꯇꯦ꯫ ꯀꯩꯁꯨ ꯂꯩꯇꯕ ꯚꯣꯠ ꯃꯆꯥꯁꯤꯗꯤ ꯀꯥꯔꯁꯨ ꯀꯥꯗ꯭ꯔꯁꯨ ꯑꯝꯍꯥꯅꯤ꯫ ꯑꯩꯈꯣꯏꯒꯤꯗꯤ ꯏꯆꯥꯅ ꯃꯔꯨꯅꯤ꯫ ꯏꯆꯥ ꯁꯣꯛꯄ ꯌꯥꯗꯦꯀꯣ꯫" ꯑꯁꯨꯝꯅ ꯍꯥꯏꯔꯛꯈꯤ꯫ ꯑꯩꯁꯨ ꯏꯃꯥꯒ ꯕꯕꯥꯒꯗ ꯑꯩꯅ ꯊꯣꯡꯒꯥꯟ ꯆꯪꯂꯛꯄꯗ ꯊꯦꯡꯅꯔꯛꯈꯤꯕ ꯑꯀꯤꯕꯁꯤꯡ ꯑꯗꯣ ꯐꯣꯡꯗꯣꯛꯂꯝꯈꯤꯗꯦ꯫ "ꯀꯔꯤꯁꯨ ꯇꯧꯗꯦꯗ ꯏꯃꯥ, ꯕꯕꯥ" ꯍꯥꯏꯗꯨꯅ ꯈꯨꯝꯂꯝꯃꯤ꯫ ꯅꯨꯃꯤꯠꯇꯨꯒꯤ ꯅꯣꯡ ꯍꯦꯛ ꯉꯥꯟꯕꯒ ꯑꯩꯈꯣꯏ ꯂꯩꯀꯥꯏꯒꯤ ꯏꯅꯦ ꯑꯃꯒ ꯑꯩꯈꯣꯏ ꯁꯥꯒꯩꯒꯤ ꯏꯟꯗꯣꯝꯆꯥ ꯑꯃꯒ ꯑꯩꯈꯣꯏꯒꯤ ꯌꯨꯝꯗ ꯂꯥꯛꯈꯤ꯫ ꯑꯗꯨꯒ ꯏꯟꯗꯣꯝꯆꯥꯅ ꯏꯃꯥꯒ ꯕꯕꯥꯒꯗ ꯑꯁꯨꯝꯅ ꯍꯥꯏꯔꯝꯃꯤ, "ꯈꯥꯇꯣꯟ, ꯃꯃꯥꯡ ꯂꯩꯀꯥꯏꯒꯤ ꯏꯅꯦ ꯄꯤꯁꯛꯅꯤ ꯑꯩꯒ ꯂꯥꯛꯃꯤꯟꯅꯔꯤꯕꯁꯤ꯫ ꯏꯅꯦ ꯑꯁꯤꯅ ꯈꯥꯇꯣꯟꯒ ꯑꯩꯈꯣꯏ ꯏꯟꯗꯣꯝꯆꯥꯒꯗ ꯚꯣꯠ ꯀꯥꯅꯕ ꯕꯣꯔ ꯄꯤꯒꯦ ꯍꯥꯏꯌꯦ꯫ ꯈꯥꯇꯣꯟꯒ ꯏꯟꯗꯣꯝꯆꯥꯒ ꯑꯍꯜ ꯑꯁꯤꯗ ꯑꯃꯨꯛꯇ ꯈꯣꯏꯔꯝꯃꯨ, ꯃꯥꯏ ꯄꯥꯛꯆꯔꯒꯦ" ꯍꯥꯏꯗꯨꯅ ꯑꯁꯨꯝꯅ ꯍꯥꯏꯔꯛꯈꯤ꯫ ꯕꯕꯥꯒ ꯏꯃꯥꯒꯁꯨ ꯍꯔꯥꯎ ꯍꯔꯥꯎ ꯂꯨꯄꯥ 100 ꯆꯞꯄꯤ ꯑꯃ ꯄꯨꯊꯣꯛꯇꯨꯅ ꯂꯩꯀꯥꯏꯒꯤ ꯏꯅꯦ ꯑꯗꯨꯗ ꯈꯣꯏꯔꯝꯗꯨꯅ ꯕꯣꯔ ꯅꯤꯔꯝꯃꯤ꯫ ꯃꯇꯝ ꯑꯗꯨꯗ ꯂꯩꯀꯥꯏꯒꯤ ꯏꯅꯦ ꯑꯗꯨꯅ ꯏꯃꯥꯒꯤ ꯃꯀꯣꯛꯇ ꯅꯥꯟꯊꯕꯤꯔꯝꯃꯤ꯫ ꯑꯗꯨꯒ ꯏꯃꯥꯒꯤ ꯁꯝ ꯈꯔ ꯅꯥꯟꯊꯕꯗꯨꯗ ꯐꯣꯏꯒꯨꯝ ꯂꯥꯛꯀꯨꯝ ꯁꯝꯅꯥ ꯑꯃꯅꯤ ꯃꯈꯨꯠꯇ ꯄꯥꯏꯁꯤꯟꯈꯤꯕꯗꯨ ꯑꯩꯅ ꯎꯔꯝꯃꯤ꯫ ꯃꯇꯧ ꯑꯗꯨꯗ ꯑꯩꯁꯨ ꯄꯨꯡꯉꯛ ꯉꯛꯑꯝꯃꯤ꯫ ꯀꯔꯤꯅꯣ, ꯑꯩꯈꯣꯏ ꯏꯃꯥꯁꯤꯕꯨ ꯀꯔꯤꯃꯠꯇ ꯈꯪꯗ꯭ꯔꯕ ꯖꯥꯠꯂꯥ? ꯏꯃꯥꯒꯤ ꯁꯝꯅꯥ ꯑꯃꯅꯤ ꯏꯅꯦ ꯑꯁꯤꯅ ꯃꯈꯨꯠꯇ ꯄꯥꯏꯁꯤꯟꯈ꯭ꯔꯤꯁꯤꯕꯣ? ꯃꯁꯤꯕꯨ ꯀꯔꯤꯒꯤꯅꯣ ꯍꯥꯏꯗꯨꯅ ꯑꯩꯁꯨ ꯋꯥꯈꯜ ꯇꯧꯔꯝꯃꯤ꯫ ꯑꯁꯨꯝꯅ ꯃꯈꯣꯏ ꯆꯠꯈ꯭ꯔꯒ ꯏꯃꯥꯒ ꯕꯕꯥꯒꯗ ꯑꯩꯅ ꯑꯁꯨꯝꯅ ꯍꯥꯏꯔꯝꯃꯤ, "ꯏꯃꯥ, ꯕꯕꯥ, ꯑꯩ ꯋꯥ ꯑꯝꯇ, ꯉꯁꯥꯏ ꯑꯩꯈꯣꯏ ꯏꯟꯗꯣꯝꯆꯥꯅ ꯑꯩꯈꯣꯏ ꯏꯅꯦ ꯑꯃ ꯄꯨꯔꯛꯄꯗꯣ, ꯏꯅꯦ ꯑꯗꯨꯅ ꯏꯃꯥꯒꯤ ꯁꯝꯂꯥꯡ ꯈꯔ ꯃꯈꯨꯠꯇ ꯄꯥꯏꯁꯤꯜꯂꯒ ꯆꯠꯈꯤ꯫ ꯃꯁꯤꯕꯨ ꯀꯩ ꯇꯧꯗꯣꯏꯖꯥꯠꯅꯣ?" ꯑꯁꯨꯝꯅ ꯍꯥꯏꯔꯝꯃꯤ꯫ ꯃꯇꯝ ꯑꯗꯨꯗ ꯑꯩꯈꯣꯏ ꯕꯕꯥꯅ ꯑꯁꯨꯝꯅ ꯈꯨꯝꯂꯛꯈꯤ, "ꯍꯦꯔꯥ, ꯀꯔꯤꯁꯨ ꯑꯣꯏꯔꯝꯃꯣꯏꯗ, ꯂꯩꯀꯥꯏꯒꯤ ꯃꯤꯑꯣꯏ ꯉꯥꯛꯇꯅꯤ꯫ ꯑꯩꯈꯣꯏꯕꯨ ꯚꯣꯠ ꯀꯥꯅꯕ ꯕꯣꯔ ꯄꯤꯔꯝꯃꯤꯗꯨꯗꯤ, ꯀꯔꯤꯁꯨ ꯈꯜꯂꯨꯅꯨ ꯏꯆꯥꯁꯤꯗꯤ", ꯑꯁꯨꯝꯅ ꯍꯥꯏꯔꯛꯈꯤ꯫ ꯑꯗꯨꯕꯨ ꯉꯥꯏꯍꯥꯛ ꯂꯩꯔꯒꯗꯤ ꯏꯃꯥꯗꯣ ꯃꯁꯥꯗꯣ ꯍꯨꯃꯥꯡ ꯀꯥꯡꯈꯠꯂꯒ ꯁꯣꯔ ꯐꯨꯟꯀꯠꯂꯦ ꯍꯥꯏꯔꯛꯈꯤ꯫ ꯃꯗꯨꯗꯒꯤ ꯑꯩꯁꯨ ꯄꯥꯈꯠꯇꯨꯅ ꯏꯃꯥꯕꯨ ꯒꯥꯔꯤꯗ ꯍꯥꯞꯇꯨꯅ ꯍꯣꯁꯄꯤꯇꯥꯜꯗ ꯄꯨꯈꯤꯔꯝꯃꯤ꯫ ꯍꯣꯁꯄꯤꯇꯥꯜ ꯍꯦꯛ ꯌꯧꯕꯒ ꯏꯃꯥꯁꯨ ꯃꯁꯥꯗꯣ ꯒ꯭ꯌꯥꯟ ꯈꯔ ꯈꯔ ꯂꯥꯛꯄ ꯍꯧꯔꯛꯈꯤ꯫ ꯗꯣꯛꯇꯔꯅꯁꯨ BP ꯈꯔ ꯋꯥꯡꯉꯤ, ꯌꯨꯝꯗ ꯄꯣꯊꯥꯍꯜꯂꯨ ꯍꯥꯏꯗꯨꯅ ꯍꯤꯗꯥꯛ ꯈꯔ ꯊꯥꯔꯛꯈꯤ꯫ ꯃꯁꯤꯒꯤ ꯃꯇꯨꯡ ꯏꯃꯥꯒ ꯑꯩꯒ ꯌꯨꯝꯗ ꯑꯃꯨꯛ ꯍꯜꯂꯛꯈꯤ꯫ ꯑꯗꯨꯕꯨ ꯉꯥꯏꯍꯥꯛ ꯂꯩꯔꯒ ꯑꯃꯨꯛ ꯏꯃꯥꯗꯣ ꯃꯀꯣꯛ ꯉꯥꯎꯏ ꯍꯥꯏꯔꯝꯃꯒ ꯋꯥꯟꯊꯈꯤ꯫ ꯕꯕꯥꯒ ꯑꯩꯒꯁꯨ ꯄꯥꯈꯠꯇꯨꯅ ꯏꯃꯥꯕꯨ ꯑꯃꯨꯛ ꯍꯣꯁꯄꯤꯇꯥꯜꯗ ꯄꯨꯅꯕ ꯊꯧꯔꯥꯡ ꯇꯧꯔꯝꯃꯤ꯫ ꯇꯥꯟꯖꯥ ꯑꯗꯨꯗ ꯑꯩꯒꯤ ꯍꯦꯛ ꯄꯣꯛꯃꯤꯟꯅꯕ ꯏꯆꯦꯒ ꯏꯕꯥꯏꯒꯁꯨ ꯂꯥꯛꯈꯤ꯫ ꯑꯗꯨꯒ ꯏꯆꯦꯅ ꯑꯩꯉꯣꯟꯗ ꯏꯃꯥꯁꯦ ꯀꯩꯗꯧꯔꯒꯦ ꯍꯪꯉꯛꯈꯤ꯫ ꯃꯗꯨꯗ ꯑꯩꯅ, "ꯏꯆꯦ, ꯏꯃꯥꯁꯦ ꯃꯃꯥꯡꯗ ꯑꯃꯨꯛ ꯐꯥꯎꯕ ꯑꯁꯨꯝꯅ ꯇꯧꯗꯕꯅꯤ, ꯑꯗꯨꯕꯨ ꯉꯁꯤꯗꯤ ꯏꯈꯪ ꯈꯪꯍꯧꯗꯅ ꯏꯃꯥꯁꯦ ꯑꯅꯤꯔꯛ ꯕꯣꯝ ꯕꯣꯝ ꯇꯨꯔꯒ ꯋꯥꯟꯊꯔꯛꯏ꯫ ꯉꯥꯏꯍꯥꯛꯀꯤ ꯃꯃꯥꯡꯗꯁꯨ ꯑꯩꯒ ꯍꯣꯁꯄꯤꯇꯥꯜꯗ ꯆꯠꯂꯨꯔꯕꯅꯤ, ꯈꯪꯗ꯭ꯔꯦ ꯀꯔꯤ ꯇꯧꯔꯤꯕ ꯖꯥꯠꯅꯣ", ꯑꯁꯨꯝꯅ ꯍꯥꯏꯔꯝꯃꯤ꯫ ꯃꯇꯝ ꯑꯗꯨꯗ ꯑꯩꯈꯣꯏ ꯏꯆꯦꯅ ꯑꯁꯨꯝꯅ ꯍꯥꯏꯔꯛꯈꯤ, "ꯅꯈꯣꯏꯒꯤꯁꯦ ꯗꯣꯛꯇꯔꯒꯤ ꯃꯊꯧ ꯃꯥꯜꯂꯛꯇ꯭ꯔꯦ, ꯃꯥꯏꯕꯔꯥ ꯃꯥꯏꯕꯤꯔꯥ ꯀꯩꯅꯣ ꯑꯃ ꯑꯣꯏꯅ ꯌꯦꯡꯉꯁꯤ꯫ ꯚꯣꯠ ꯂꯦꯞꯄ ꯍꯥꯏꯕꯁꯦ ꯌꯥꯝꯅ ꯂꯨꯕꯅꯤ꯫ ꯀꯔꯤꯒꯤꯅꯣ ꯅꯈꯣꯏꯅ ꯚꯣꯠ ꯑꯃꯨꯛ ꯂꯦꯞꯂꯨꯔꯤꯁꯤꯅ? ꯀꯅꯥꯅ ꯏꯟꯁꯤꯜꯂꯛꯀꯦ? ꯃꯤꯗꯤ ꯌꯨꯝꯗ ꯃꯥꯏꯕ ꯃꯥꯏꯕꯤ ꯊꯝꯅꯔꯤꯕꯅꯤ, ꯃꯤꯁꯨ ꯂꯩꯇꯕ ꯅꯣꯏꯅ꯫ ꯐꯔꯦ, ꯂꯥꯛꯑꯣ, ꯏꯆꯦꯒ ꯈꯪꯅꯕ ꯃꯥꯏꯕꯤ ꯑꯃ ꯂꯩ, ꯃꯗꯨꯗ ꯍꯥꯟꯅ ꯑꯃꯨꯛꯇ ꯄꯨꯔꯒ ꯏꯃꯥꯁꯦ ꯌꯦꯡꯍꯜꯂꯨꯁꯤ" ꯍꯥꯏꯗꯨꯅ ꯏꯃꯥꯕꯨ ꯏꯆꯦꯒ ꯈꯪꯅꯕ ꯃꯥꯏꯕꯤ ꯑꯗꯨꯒꯤ ꯃꯅꯥꯛꯇ ꯄꯨꯗꯨꯅ ꯌꯦꯡꯍꯜꯂꯝꯃꯤ꯫ ꯃꯇꯝ ꯑꯗꯨꯗ ꯃꯥꯏꯕꯤ ꯑꯗꯨꯅ ꯏꯃꯥꯕꯨ ꯂꯥꯏꯕꯨꯡ ꯃꯃꯥꯡꯗ ꯍꯤꯞꯍꯜꯂꯒ ꯆꯐꯨ ꯃꯆꯥ ꯑꯃꯗ ꯊꯣꯏꯗꯤꯡ ꯈꯔ ꯍꯥꯞꯂꯒ ꯃꯩꯗ ꯊꯥꯡꯒꯠꯂꯒ ꯂꯥꯏꯒꯤ ꯃꯊꯧ ꯇꯧꯕ ꯍꯧꯔꯝꯃꯤ꯫ ꯉꯥꯏꯍꯥꯛ ꯂꯩꯔꯒꯗꯤ ꯃꯥꯏꯕꯤ ꯑꯗꯨꯅ ꯑꯁꯨꯝꯅ ꯍꯥꯏꯔꯛꯈꯤ, "ꯑꯣꯟꯊꯣꯛꯄꯅꯤꯗ, ꯅꯈꯣꯏꯒꯤ ꯁꯥꯒꯩꯒꯤ ꯏ ꯃꯔꯤꯒꯤ ꯈꯨꯠ ꯈꯔ ꯌꯥꯎꯏ꯫ ꯅꯃꯥꯁꯦ ꯚꯣꯠ ꯀꯥꯈ꯭ꯔꯒꯅꯤ ꯍꯥꯏꯗꯨꯅ ꯃꯈꯣꯏꯅ ꯅꯝꯊꯅꯕ ꯇꯧꯔꯛꯄꯅꯤ꯫ ꯅꯃꯥꯒꯤ ꯐꯤꯖꯤ ꯐꯤꯅꯥꯏ ꯈꯔ ꯃꯈꯣꯏꯅ ꯂꯧꯈ꯭ꯔꯦ, ꯑꯗꯨꯒ ꯃꯈꯣꯏꯅ ꯅꯃꯥꯕꯨ ꯉꯥꯎꯍꯜꯂꯒ ꯆꯠꯅꯕꯁꯨ ꯍꯣꯠꯅꯔꯛꯄꯅꯤ꯫ ꯐꯔꯦ, ꯑꯗꯣ ꯉꯁꯤꯒꯤꯗꯤ ꯑꯩꯅ ꯂꯥꯏꯍꯟ ꯇꯧꯈ꯭ꯔꯕꯅꯤ, ꯀꯔꯤꯁꯨ ꯇꯧꯔꯔꯣꯏ꯫ ꯇꯧꯕꯇꯕꯨ ꯅꯈꯣꯏꯅ ꯉꯁꯤꯗꯒꯤ ꯆꯦꯛꯁꯤꯟꯒꯗꯕꯗꯤ ꯅꯈꯣꯏꯒꯤ ꯏꯃꯨꯡꯗ ꯃꯤ ꯆꯪꯕ ꯃꯇꯝꯗ ꯌꯥꯝꯅ ꯃꯨꯟꯅ ꯁꯦꯟꯅꯧ꯫ ꯀꯔꯤꯒꯨꯝꯕ ꯂꯥꯏꯅꯤꯡꯊꯧ ꯁꯅꯥꯃꯍꯤ ꯀꯥꯗ ꯑꯐꯠꯇꯕ ꯄꯣꯠꯁꯛ ꯑꯃ ꯊꯝꯖꯤꯟꯈ꯭ꯔꯕꯗꯤ ꯅꯈꯣꯏꯒꯤ ꯏꯃꯨꯡ ꯄꯨꯟꯁꯤꯒꯤ ꯀꯣꯛꯄ ꯉꯝꯂꯔꯣꯏꯗꯕ ꯑꯐꯠꯇꯕ ꯑꯃ ꯂꯩꯍꯧꯔꯅꯤ꯫ ꯇꯧꯔꯨꯕ ꯊꯕꯛ ꯈꯨꯗꯤꯡꯃꯛꯇꯁꯨ ꯃꯥꯏ ꯄꯥꯛꯂꯔꯣꯏ꯫" ꯋꯥꯐꯝ ꯑꯁꯤ ꯏꯊꯥ ꯊꯥꯖꯗꯅ ꯃꯥꯏꯕꯤ ꯑꯗꯨꯅ ꯑꯩꯈꯣꯏꯗ ꯍꯥꯏꯔꯛꯂꯝꯃꯤ꯫ ꯃꯇꯝ ꯑꯗꯨꯗ ꯑꯩꯈꯣꯏ ꯕꯕꯥꯗꯤ ꯏꯊꯥ ꯊꯥꯖꯗꯕꯒꯤ ꯃꯑꯣꯡꯗ ꯑꯁꯨꯝꯅ ꯈꯨꯝꯈꯤ, "ꯏꯃꯥ ꯃꯥꯏꯕꯤ, ꯃꯗꯨꯕꯨ ꯑꯆꯨꯝꯕ ꯋꯥꯔꯅꯦ? ꯑꯩꯒꯤ ꯁꯥꯒꯩꯒꯤ ꯏ ꯃꯔꯤꯅꯗꯤ ꯐꯠꯇꯕ ꯊꯕꯛꯁꯤꯡ ꯑꯗꯨ ꯇꯧꯔꯝꯒꯅꯤ ꯊꯥꯖꯗꯦ꯫ ꯏꯃꯥꯅ ꯃꯨꯟꯅ ꯑꯃꯨꯛꯇ ꯌꯦꯡꯕꯤꯌꯨ꯫ ꯃꯤꯁꯛ ꯑꯗꯨ ꯑꯣꯟꯅꯔꯝꯒꯅꯤ ꯏꯃꯥ꯫" ꯋꯥꯐꯝ ꯑꯁꯤ ꯕꯕꯥꯅ ꯐꯣꯡꯗꯣꯔꯛꯈꯤ꯫ ꯃꯥꯏꯕꯤꯗꯨꯅ ꯑꯃꯨꯛ, "ꯑꯩꯒꯤꯗꯤ ꯏꯁꯣꯔꯅ ꯑꯩꯉꯣꯟꯗ ꯇꯝꯕꯤꯔꯛꯄ ꯄꯥꯎꯖꯦꯜꯗꯨ ꯈꯛꯇꯅꯤ ꯑꯩꯅ ꯅꯈꯣꯏꯗ ꯇꯝꯃꯤꯕ꯫ ꯃꯁꯤꯗ ꯅꯈꯣꯏꯅ ꯊꯥꯖꯕ ꯊꯥꯖꯗꯕ ꯍꯥꯏꯕꯗꯨꯗꯤ ꯅꯈꯣꯏꯒꯤ ꯋꯥꯈꯜꯗ ꯂꯩꯔꯦ꯫ ꯑꯗꯨꯕꯨ ꯑꯃꯨꯛꯀꯁꯨ ꯑꯔꯣꯏꯕ ꯑꯣꯏꯅ ꯑꯩꯅ ꯍꯥꯏꯔꯤꯁꯤꯅꯤ, ꯅꯈꯣꯏꯒꯤ ꯀꯥꯡꯈꯗ ꯆꯪꯉꯤꯕ ꯂꯤꯜ ꯑꯗꯨ ꯁꯥꯒꯩꯒꯤ ꯏ ꯃꯔꯤꯅꯤ꯫ ꯅꯈꯣꯏ ꯆꯦꯛꯁꯤꯜꯂꯨ꯫" ꯃꯗꯨꯗꯒꯤ ꯑꯩꯈꯣꯏꯁꯨ ꯌꯨꯝꯗ ꯍꯜꯂꯛꯈꯤ꯫ ꯑꯗꯨꯒ ꯏꯆꯦꯅ ꯑꯩꯉꯣꯟꯗ ꯑꯁꯨꯝꯅ ꯍꯥꯏꯔꯛꯈꯤ, "ꯏꯕꯨꯡꯉꯣ, ꯏꯆꯦꯁꯨ ꯍꯧꯖꯤꯛꯇꯤ ꯌꯨꯝ ꯀꯩ ꯄꯥꯜꯂꯕꯅꯤꯅ ꯏꯅꯦꯝ ꯏꯀꯨ ꯏꯄꯨꯔꯣꯏꯕꯒꯤ ꯃꯈꯥꯗ ꯂꯩꯔꯦ꯫ ꯏꯃꯥ ꯕꯕꯥ ꯏꯄ꯭ꯋꯥꯒꯤ ꯃꯅꯥꯛꯇ ꯌꯥꯝꯅ ꯇꯣꯏꯅ ꯂꯥꯛꯄꯗꯤ ꯏꯆꯦꯁꯨ ꯉꯝꯗꯦ꯫ ꯇꯧꯕꯇꯕꯨ ꯚꯣꯠ ꯑꯁꯦ ꯂꯦꯞꯂꯨꯔꯕꯅꯤꯅ ꯏꯄ꯭ꯋꯥꯅ ꯆꯝꯖꯔꯕ ꯏꯃꯥ ꯕꯕꯥꯁꯦ ꯅꯪꯅ ꯀꯨꯞꯅ ꯁꯦꯟꯅꯧꯀꯣ꯫ ꯃꯇꯝ ꯄꯨꯝꯕꯗ ꯅꯪꯒꯤ ꯋꯥꯈꯜꯗ ꯑꯩꯈꯣꯏꯒꯤ ꯃꯤ ꯂꯩꯇꯦ, ꯚꯣꯠ ꯑꯁꯤꯗ ꯑꯩꯈꯣꯏꯒꯤ ꯂꯩꯖꯔꯤꯕ ꯂꯟ ꯊꯨꯝ ꯈꯔ ꯑꯁꯦ ꯃꯥꯡ ꯇꯥꯛꯅꯕ ꯃꯤꯅ ꯏꯟꯁꯤꯟꯗꯨꯅ ꯂꯦꯞꯍꯟꯈꯤꯕꯅꯤ꯫ ꯃꯁꯦ ꯅꯪꯅ ꯀꯥꯎꯒꯅꯨ꯫ ꯏꯆꯦ ꯆꯠꯂꯦ꯫" ꯋꯥꯐꯝꯁꯤꯡ ꯑꯁꯤ ꯏꯆꯦꯅ ꯑꯩꯉꯣꯟꯗ ꯇꯥꯛꯄꯤꯔꯝꯃꯤ꯫ ꯑꯁꯨꯝꯅ ꯅꯣꯡꯃ ꯅꯣꯡꯃꯒꯤ ꯚꯣꯠꯁꯨ ꯀꯟꯈꯠꯂꯛꯈꯤ, ꯀꯦꯟꯗꯤꯗꯦꯠꯁꯨ ꯃꯁꯤꯡ ꯌꯥꯝꯅ ꯆꯣꯡꯊꯣꯔꯛꯈꯤ꯫ ꯃꯁꯤ ꯄꯨꯝꯅꯃꯛ ꯑꯁꯤ ꯑꯩꯁꯨ ꯃꯥꯌꯣꯛꯅꯕ ꯇꯥꯔꯝꯃꯤ꯫ ꯃꯁꯤꯒꯤ ꯃꯇꯨꯡ ꯃꯇꯝ ꯈꯔ ꯂꯩꯔꯒꯗꯤ ꯏꯃꯥꯒꯤ ꯐꯤꯔꯥꯟ ꯆꯤꯡꯈꯠꯄꯒꯤ ꯃꯇꯝꯁꯨ ꯌꯧꯔꯛꯈꯤ꯫ ꯃꯗꯨꯗꯒꯤ ꯑꯩꯁꯨ ꯑꯔꯨꯕ ꯊꯕꯛ ꯊꯧꯔꯝ ꯄꯨꯝꯕ ꯑꯩꯈꯣꯏꯒꯤ ꯁꯥꯒꯩꯒꯤ ꯃꯤꯑꯣꯏ ꯑꯃꯠꯇꯗ ꯁꯤꯟꯅꯔꯝꯗꯦ꯫ ꯕꯕꯥꯒ ꯄꯣꯛꯃꯤꯟꯅꯕ ꯃꯌꯨꯝ ꯄꯥꯟꯈ꯭ꯔꯕ ꯏꯅꯦꯈꯩ ꯀꯧꯗꯨꯅ ꯃꯈꯣꯏꯒ ꯑꯣꯏꯅ ꯑꯔꯨꯕ ꯋꯥ ꯇꯥꯟꯅꯔꯝꯃꯤ꯫ ꯃꯁꯤꯗ ꯅꯠꯇꯅ ꯑꯩꯒ ꯂꯣꯏꯅ ꯇꯤꯟꯅꯕ ꯏꯁꯨꯡ ꯏꯃꯥꯟꯅꯕ, ꯑꯩꯒ ꯈꯪꯅꯖꯕ ꯅꯨꯄꯤ ꯐꯥꯎꯕ ꯀꯧꯔꯒ ꯑꯩꯈꯣꯏ ꯑꯃꯠꯇ ꯑꯣꯏꯅ ꯋꯥ ꯇꯥꯟꯅꯔꯝꯃꯤ꯫ ꯑꯗꯨꯒ ꯐꯤꯔꯥꯟ ꯆꯤꯡꯈꯠꯄꯒꯤ ꯅꯨꯃꯤꯠ ꯑꯁꯤ ꯅꯤꯇꯤ ꯅꯤꯌꯣꯝ ꯆꯨꯝꯅ ꯏꯃꯥꯕꯨ ꯚꯣꯠ ꯀꯥꯗꯕ ꯌꯥꯗꯦ ꯍꯥꯏꯗꯨꯅ ꯊꯧꯔꯥꯡ ꯇꯧꯔꯝꯃꯤ꯫ ꯑꯁꯨꯝꯅ ꯐꯤꯔꯥꯟ ꯆꯤꯡꯈꯠꯄꯒꯤ ꯍꯌꯦꯡꯅꯤ ꯍꯥꯏꯕꯒꯤ ꯅꯨꯃꯤꯗꯥꯡꯗ ꯊꯣꯡꯒꯥꯟꯗ ꯏꯃꯥꯟꯅꯕ ꯈꯔ ꯑꯍꯤꯡ ꯌꯥꯔꯦꯛꯇꯨꯅ ꯁꯪꯍꯜꯂꯝꯃꯤ꯫ ꯑꯗꯨꯒ ꯏꯆꯦꯒ ꯏꯅꯦꯍꯣꯏꯒꯅ ꯏꯃꯨꯡꯗ ꯆꯪꯕ ꯃꯤ ꯁꯦꯟꯅꯍꯜꯂꯝꯃꯤ꯫ ꯅꯨꯃꯤꯠ ꯑꯗꯨ ꯑꯩꯈꯣꯏ ꯂꯩꯀꯥꯏꯒꯤ ꯑꯍꯜ ꯂꯃꯟ ꯃꯌꯥꯝ ꯑꯃꯁꯨ ꯑꯩꯈꯣꯏꯒꯤ ꯌꯨꯝꯗ ꯂꯥꯛꯈꯤ꯫ ꯑꯗꯨꯒ ꯕꯕꯥꯗ ꯑꯁꯨꯝꯅ ꯍꯥꯏꯔꯝꯃꯤ, "ꯃꯅꯦ, ꯅꯪꯒꯤ ꯁꯥꯒꯩꯒꯤ ꯃꯤꯑꯣꯏꯁꯤꯡꯁꯤꯅ ꯇꯧꯔꯤꯁꯦ ꯀꯔꯤꯅꯣ? ꯑꯩꯈꯣꯏꯗꯤ ꯅꯪꯒꯤ ꯈꯟꯕꯗ ꯅꯨꯡꯉꯥꯏꯇꯕ ꯄꯣꯛꯂꯦ꯫ ꯌꯦꯡꯉꯨ, ꯅꯪꯒꯤ ꯁꯥꯒꯩꯒꯤ ꯃꯆꯤꯟ ꯃꯅꯥꯎꯁꯤꯡ ꯑꯁꯤꯅ ꯅꯈꯣꯏꯒꯤ ꯏꯃꯨꯡꯒꯤ ꯚꯣꯠ ꯈꯣꯝꯒꯦꯗꯤ ꯍꯥꯏꯗꯗꯅ ꯑꯇꯣꯞꯄ ꯀꯦꯟꯗꯤꯗꯦꯠꯀꯤ ꯚꯣꯠ ꯈꯣꯝꯂꯒ ꯂꯩꯔꯦ꯫ ꯅꯣꯏꯒꯤ ꯏꯃꯨꯡꯒꯤ ꯃꯔꯝꯗ ꯀꯔꯤ ꯀꯔꯤꯅꯣ ꯇꯥꯕ ꯅꯨꯡꯉꯥꯏꯇꯕ ꯋꯥ ꯃꯌꯥꯝ ꯑꯃ ꯉꯥꯡꯅꯗꯨꯅ ꯚꯣꯠ ꯈꯣꯝꯗꯣꯛꯂꯤ꯫ ꯃꯁꯤ ꯅꯪꯅ ꯃꯆꯤꯟ ꯃꯦꯜꯍꯧꯅꯕ ꯍꯣꯠꯅꯧ꯫ ꯃꯗꯨ ꯅꯠꯇ꯭ꯔꯕꯗꯤ ꯅꯪ ꯚꯣꯠ ꯀꯥꯔꯣꯏ꯫" ꯑꯍꯥꯟꯕꯗꯗꯤ ꯂꯩꯀꯥꯏꯒꯤ ꯃꯤꯌꯥꯝ ꯑꯁꯤꯅ ꯅꯇꯩ ꯅꯅꯥꯎ ꯑꯅꯤ ꯑꯁꯤ ꯌꯥꯝꯅ ꯆꯝꯃꯤ, ꯃꯈꯣꯏꯗ ꯚꯣꯠ ꯄꯤꯗꯅ ꯀꯅꯥꯗ ꯄꯤꯔꯨꯅꯤ ꯍꯥꯏꯔꯝꯕꯅꯤ꯫ ꯑꯗꯨꯕꯨ ꯍꯧꯖꯤꯛꯇꯤ ꯃꯗꯨꯒꯤ ꯃꯍꯨꯠ ꯑꯁꯨꯝꯅ ꯍꯥꯏꯅꯔꯦ, "ꯁꯥꯒꯩꯒꯤ ꯃꯆꯤꯟ ꯃꯅꯥꯎ ꯐꯥꯎꯕ ꯌꯦꯡꯗ꯭ꯔꯕ ꯏꯃꯨꯡ ꯑꯁꯤꯗ ꯂꯩꯀꯥꯏ ꯃꯤꯌꯥꯝ ꯑꯩꯈꯣꯏꯅ ꯃꯇꯧ ꯀꯔꯝꯅ ꯃꯈꯣꯏꯗ ꯚꯣꯠ ꯄꯤꯒꯅꯤ? ꯇꯧꯕꯇꯕꯨ ꯅꯪ ꯅꯨꯡꯁꯤꯕ ꯑꯩꯈꯣꯏ ꯈꯔꯗꯤ ꯅꯪꯒꯤꯗꯃꯛ ꯂꯦꯞꯄꯤ, ꯑꯗꯨꯕꯨ ꯑꯌꯥꯝꯕꯅꯗꯤ ꯋꯥꯈꯜ ꯍꯣꯡꯕ ꯍꯧꯔꯕꯅꯤ꯫ ꯅꯪ ꯃꯈꯣꯏꯒꯤ ꯃꯆꯤꯟ ꯃꯦꯜꯂꯨꯀꯣ, ꯉꯁꯤ ꯍꯌꯦꯡꯗ ꯉꯥꯏꯔꯕꯅꯤ ꯚꯣꯠ ꯑꯁꯤ꯫" ꯋꯥꯐꯝꯁꯤꯡ ꯑꯁꯤ ꯍꯥꯏꯔꯝꯃꯤ꯫ ꯕꯕꯥꯁꯨ ꯋꯥꯐꯝꯁꯤꯡ ꯑꯗꯨ ꯇꯥꯔꯕ ꯃꯇꯨꯡ ꯃꯊꯋꯥꯏ ꯌꯥꯝꯅ ꯅꯨꯡꯉꯥꯏꯔꯝꯗꯦ꯫ "ꯀꯔꯤꯒꯤꯅꯣ ꯃꯈꯣꯏ ꯃꯌꯥꯝꯅ ꯂꯦꯞꯄꯨ ꯍꯥꯏꯗꯨꯅ ꯚꯣꯠ ꯑꯁꯦ ꯑꯩꯅ ꯂꯦꯞꯂꯨꯕꯅꯤ, ꯑꯗꯨꯒ ꯍꯧꯖꯤꯛꯅ ꯃꯪꯒꯨꯝꯂꯕ ꯊꯧꯗꯣꯛꯁꯤꯡ ꯑꯁꯤꯕꯨ ꯀꯔꯤꯅꯣ? ꯑꯩ ꯚꯣꯠ ꯂꯦꯞꯂꯔꯣꯏ, ꯑꯩ ꯇꯣꯛꯑꯅꯤ" ꯍꯥꯏꯗꯨꯅ ꯕꯕꯥꯅꯁꯨ ꯃꯊꯃꯣꯏ ꯁꯣꯛꯅ ꯀꯞꯂꯝꯃꯤ꯫ ꯑꯁꯨꯝꯅ ꯑꯩꯈꯣꯏ ꯏꯃꯨꯡ ꯆꯔꯥꯡꯅꯔꯤꯉꯩ ꯆꯩꯔꯛ ꯑꯁꯤꯗ ꯑꯩꯈꯣꯏ ꯁꯥꯒꯩꯒꯤ ꯏꯅꯦ ꯑꯃ ꯏꯈꯪ ꯈꯪꯍꯧꯗꯅ ꯆꯪꯉꯛꯈꯤ꯫ ꯑꯗꯨꯒ ꯅꯨꯡꯁꯤꯕ ꯁꯥꯗꯨꯅ ꯑꯩꯈꯣꯏꯗ ꯑꯁꯨꯝꯅ ꯍꯥꯏꯔꯛꯈꯤ, "ꯍꯟꯗꯛꯇꯤ ꯚꯣꯠꯁꯦ ꯑꯩꯈꯣꯏꯅ ꯁꯣꯏꯗꯅ ꯀꯥꯔꯅꯤ꯫ ꯑꯩꯈꯣꯏꯒꯤ ꯃꯤ ꯉꯥꯛꯇ ꯉꯥꯏꯍꯧꯔꯦ꯫ ꯈꯥꯇꯣꯟꯒ ꯏꯟꯗꯣꯝꯆꯥꯒꯁꯦ ꯅꯨꯡꯁꯤꯗꯦ ꯍꯥꯏꯕ ꯃꯤꯕꯨ ꯑꯃꯠꯇ ꯂꯩꯍꯧꯗ꯭ꯔꯦ꯫" ꯋꯥꯐꯝꯁꯤꯡ ꯑꯁꯤ ꯍꯥꯏꯔꯝꯗꯨꯅ ꯑꯩꯈꯣꯏ ꯏꯃꯨꯡꯒꯤ ꯃꯑꯣꯡ ꯃꯇꯧ ꯌꯦꯡꯊꯣꯛ ꯑꯃꯒ ꯊꯣꯛꯈꯤ꯫ ꯉꯥꯏꯍꯥꯛ ꯂꯩꯔꯒꯗꯤ ꯊꯣꯡꯒꯥꯟꯗ ꯑꯩꯅ ꯁꯪꯍꯜꯂꯝꯕ ꯏꯃꯥꯟꯅꯕꯈꯩꯗꯣ ꯏꯃꯨꯡꯗ ꯆꯦꯟꯁꯤꯜꯂꯛꯈꯤ꯫ ꯑꯗꯨꯒ ꯑꯩꯉꯣꯟꯗ ꯑꯁꯨꯝꯅ ꯍꯥꯏꯔꯛꯈꯤ, "ꯚꯥꯏ, ꯍꯧꯖꯤꯛꯇ ꯅꯈꯣꯏ ꯏꯃꯨꯡꯗꯒꯤ ꯊꯣꯛꯈꯤꯕ ꯅꯨꯄꯤꯗꯣ, ꯃꯥꯅ ꯅꯈꯣꯏ ꯊꯣꯡꯒꯥꯟꯗ ꯎꯐꯨꯟꯒꯨꯝ ꯇꯧꯕ ꯀꯔꯤꯅꯣ ꯈꯪꯗꯕ ꯃꯀꯨꯞ ꯈꯔ ꯃꯈꯨꯠꯇꯒꯤ ꯊꯥꯗꯔꯝꯂꯒ ꯊꯣꯛꯈꯤ꯫ ꯑꯩꯈꯣꯏꯁꯨ ꯅꯣꯏ ꯁꯥꯒꯩꯒꯤ ꯃꯤ ꯑꯣꯏꯕꯒ ꯀꯔꯤꯃꯠꯇ ꯍꯥꯏꯍꯧꯗ꯭ꯔꯦ" ꯍꯥꯏꯔꯛꯈꯤ꯫ ꯃꯗꯨꯗ ꯑꯩꯁꯨ ꯁꯥꯎꯅꯤꯡꯃꯟꯗꯨꯅ ꯊꯣꯡꯒꯥꯟꯒꯤ ꯒꯦꯠꯇ ꯊꯣꯛꯇꯨꯅ ꯂꯪꯊꯔꯝꯂꯤꯕ ꯄꯣꯠꯁꯛꯇꯨ ꯀꯔꯤꯅꯣ ꯌꯦꯡꯉꯝꯃꯤ꯫ ꯑꯗꯨꯕꯨ ꯄꯣꯠꯁꯛ ꯑꯗꯨꯗꯤ ꯎꯐꯨꯟꯒꯨꯝꯕ, ꯃꯩ ꯆꯪꯈꯤꯕꯒꯤ ꯎꯠꯀꯨꯝꯕ ꯈꯔ ꯑꯣꯏꯔꯝꯃꯤ꯫ ꯑꯩꯁꯨ ꯃꯇꯧ ꯑꯗꯨꯗ ꯃꯁꯤꯗꯤ ꯚꯣꯠ ꯀꯥꯒꯦꯔꯥ ꯀꯥꯔꯣꯏꯔꯥ ꯁꯥꯒꯩꯒꯤ ꯏꯈꯨꯔꯥ ꯏꯟꯗꯣꯟꯁꯤꯡ ꯑꯁꯦ ꯂꯣꯏꯅ ꯈꯠꯅ ꯊꯣꯛꯑꯒꯦ ꯍꯥꯏꯗꯨꯅ ꯌꯥꯝꯅ ꯁꯥꯎꯔꯝꯃꯤ꯫ ꯑꯗꯨꯕꯨ ꯏꯃꯨꯡꯒꯤ ꯃꯤꯑꯣꯏꯁꯤꯡꯅ ꯚꯣꯠꯁꯨ ꯀꯨꯏꯗ꯭ꯔꯦ, ꯃꯤ ꯈꯠꯅꯕ ꯌꯥꯗꯦ ꯍꯥꯏꯗꯨꯅ ꯈꯥꯝꯖꯤꯟꯕꯤꯔꯝꯃꯤ꯫ ꯅꯣꯡ ꯍꯦꯛ ꯉꯥꯟꯕꯗꯒꯤ ꯏꯃꯥꯒꯤ ꯐꯤꯔꯥꯜ ꯑꯗꯨ ꯅꯤꯡꯊꯤꯖꯅ ꯆꯤꯡꯈꯠꯂꯝꯃꯤ꯫ ꯑꯗꯨꯒ ꯅꯨꯃꯤꯠ ꯑꯗꯨꯒꯤ ꯅꯨꯃꯤꯗꯥꯡꯗ ꯊꯣꯡꯒꯥꯜꯂꯣꯝꯗ ꯂꯩꯔꯤꯕ ꯏꯃꯥꯟꯅꯕꯁꯤꯡ ꯑꯗꯨ ꯌꯥꯝꯅ ꯄꯥꯈꯠꯅ ꯏꯃꯨꯡꯗ ꯆꯦꯟꯁꯤꯜꯂꯛꯈꯤ꯫ ꯑꯗꯨꯒ ꯑꯁꯨꯝꯅ ꯍꯥꯏꯔꯛꯈꯤ, "ꯚꯥꯏ, ꯅꯈꯣꯏ ꯊꯣꯡꯒꯥꯟꯁꯦ ꯀꯔꯤꯅꯣ ꯇꯝꯅꯕꯒꯤ ꯃꯑꯣꯡꯗ ꯑꯉꯥꯡ ꯃꯆꯥ ꯑꯃ ꯀꯞꯄꯛꯑꯦ꯫ ꯑꯩꯈꯣꯏꯅ ꯃꯩ ꯊꯥꯡꯒꯠꯇꯨꯅ ꯌꯦꯡꯂꯨꯕꯗꯁꯨ ꯀꯔꯤꯁꯨ ꯊꯦꯡꯅꯗꯦ꯫ ꯑꯩꯈꯣꯏꯗꯤ ꯀꯤꯔꯦ꯫ ꯃꯁꯤꯗꯤ ꯀꯝꯗꯧꯁꯤꯒꯦ?" ꯑꯁꯨꯝꯅ ꯍꯥꯏꯔꯛꯈꯤ꯫ ꯇꯟꯖꯥ ꯑꯗꯨꯗ ꯏꯆꯦꯅꯁꯨ ꯌꯨꯝꯒꯤ ꯂꯥꯏꯅꯤꯡꯊꯧꯔꯣꯝꯗꯒꯤ ꯂꯥꯎ ꯂꯥꯎꯗꯨꯅ, "ꯀꯔꯤꯅꯣ ꯑꯃ ꯂꯩꯔꯦ, ꯑꯃꯨꯛꯇ ꯆꯪꯉꯛꯎ" ꯍꯥꯏꯔꯛꯈꯤ꯫ ꯑꯩꯈꯣꯏꯁꯨ ꯀꯔꯤ ꯇꯧꯔꯕꯖꯥꯠꯅꯣ ꯍꯥꯏꯗꯨꯅ ꯄꯥꯈꯠꯅ ꯆꯪꯁꯤꯜꯂꯝꯃꯤ꯫ ꯑꯗꯨꯕꯨ ꯃꯇꯝ ꯑꯗꯨꯗ ꯑꯉꯛꯄ ꯑꯀꯤꯕ ꯃꯇꯧ ꯑꯃꯗ ꯌꯨꯝꯒꯤ ꯂꯥꯏꯅꯤꯡꯊꯧ ꯀꯥꯗ ꯃꯃꯥꯡꯗ ꯊꯣꯡꯒꯥꯟꯗ ꯆꯥꯏꯔꯝꯕ ꯎꯠꯀꯨꯝꯕ ꯃꯥꯟꯕ ꯄꯣꯠꯁꯛ ꯑꯗꯨ ꯆꯥꯏꯁꯤꯟꯗꯨꯅ ꯂꯩꯔꯝꯈꯤ꯫ ꯑꯗꯨꯒ ꯄꯤꯛꯂꯤꯕ ꯑꯉꯥꯡ ꯃꯆꯥ ꯑꯃꯒꯤ ꯈꯣꯡꯒꯨꯟ ꯃꯃꯤꯁꯨ ꯇꯥꯗꯨꯅ ꯂꯩꯔꯝꯈꯤ꯫ ꯃꯗꯨꯗ ꯏꯆꯦꯅ ꯑꯁꯨꯝꯅ ꯍꯥꯏꯔꯛꯈꯤ, "ꯃꯁꯤꯗ ꯆꯥꯏꯁꯤꯜꯂꯝꯂꯤꯕ ꯄꯣꯠꯁꯛ ꯑꯁꯦ ꯑꯃꯥꯡꯕ ꯄꯣꯠꯁꯛ ꯃꯥꯜꯂꯦ꯫ ꯆꯦꯔꯪ ꯑꯃꯗ ꯄꯣꯠꯁꯛꯁꯤꯡ ꯑꯁꯦ ꯈꯣꯝꯒꯠꯂꯒ ꯍꯥꯞꯆꯤꯜꯂꯣ꯫ ꯀꯣꯟꯅ ꯃꯥꯏꯕꯤꯗ ꯌꯦꯡꯍꯟꯁꯤ꯫ ꯑꯩꯈꯣꯏꯅ ꯉꯁꯥꯏ ꯐꯤꯔꯥꯟ ꯆꯤꯡꯈꯠꯄꯒꯤ ꯆꯔꯥꯡꯅꯔꯤꯉꯩ ꯆꯩꯔꯛ ꯑꯗꯨꯗ ꯇꯟꯖꯥ ꯌꯦꯡꯗꯨꯅ ꯂꯣꯟꯅ ꯇꯧꯔꯝꯕ ꯊꯕꯛꯁꯤꯡ ꯑꯁꯤ ꯃꯤꯁꯤꯡꯁꯦ ꯑꯣꯟꯊꯣꯛꯅ ꯐꯠꯈꯤꯗꯦꯗ" ꯑꯁꯨꯝꯅ ꯍꯥꯏꯔꯝꯃꯤ꯫ ꯑꯗꯨꯝꯅ ꯅꯨꯃꯤꯠ ꯑꯗꯨꯗꯒꯤ ꯑꯩꯈꯣꯏꯒꯤ ꯏꯃꯨꯡ ꯑꯁꯤ ꯑꯁꯨꯛꯀꯤ ꯃꯇꯤꯛ ꯇꯝꯅꯕ ꯍꯧꯔꯛꯈꯤ꯫ ꯚꯨꯠꯀꯤ ꯌꯨꯝꯗ ꯃꯤ ꯇꯤꯜꯂꯝꯕꯁꯤꯡ ꯑꯗꯨꯁꯨ ꯅꯣꯡꯃ ꯅꯣꯡꯃꯒꯤ ꯑꯩꯈꯣꯏꯒꯤ ꯌꯨꯝꯗ ꯃꯤ ꯑꯃꯠꯇ ꯆꯪꯂꯛꯈꯤꯗ꯭ꯔꯦ꯫ ꯂꯥꯏꯅꯤꯡꯊꯧ ꯀꯥꯗꯁꯨ ꯃꯃꯤ ꯁꯥꯃꯤ ꯑꯃ ꯍꯦꯛꯇ ꯆꯪꯈꯤꯕ, ꯑꯗꯨꯒ ꯌꯦꯡꯉꯨꯔꯒꯁꯨ ꯍꯦꯛꯇ ꯂꯩꯔꯝꯗꯦ꯫ ꯊꯣꯡꯒꯥꯟꯗꯁꯨ ꯑꯉꯥꯡ ꯃꯆꯥꯅ ꯀꯞꯄꯒꯤ ꯃꯈꯣꯟꯗ ꯅꯨꯃꯤꯗꯥꯡ ꯈꯨꯗꯤꯡꯒꯤ ꯀꯞꯄ ꯍꯧꯔꯛꯈꯤ꯫ ꯑꯗꯨꯕꯨ ꯅꯣꯡꯃꯗꯤ ꯑꯍꯤꯡ ꯅꯣꯡꯌꯥꯏ ꯑꯃꯗ ꯕꯕꯥꯗꯣ ꯌꯥꯝ ꯄꯥꯈꯠꯅ ꯏꯃꯥꯒ ꯑꯩꯒ ꯀꯧꯔꯛꯈꯤ꯫ ꯑꯩꯁꯨ ꯃꯪ ꯑꯣꯏ ꯍꯥ ꯑꯣꯏ ꯀꯩꯗꯧꯔꯕꯅꯣ ꯍꯥꯏꯗꯨꯅ ꯐꯨꯛ ꯂꯥꯎꯅ ꯍꯧꯒꯠꯇꯨꯅ ꯕꯕꯥꯒꯤ ꯃꯅꯥꯛꯇ ꯆꯪꯉꯝꯃꯤ꯫ ꯃꯗꯨꯗ ꯕꯕꯥꯅ ꯑꯁꯨꯝꯅ ꯍꯥꯏꯔꯛꯈꯤ, "ꯏꯕꯨꯡꯉꯣ, ꯅꯄꯥꯁꯦ ꯑꯀꯤ ꯑꯈꯪ ꯍꯥꯏꯕꯁꯦ ꯀꯌꯥ ꯇꯧꯗꯕꯅꯤ꯫ ꯑꯗꯨꯕꯨ ꯉꯁꯤꯗꯤ ꯏꯄꯥ ꯌꯥꯝꯅ ꯀꯤꯔꯦ꯫ ꯏꯄꯥꯒꯤ ꯀꯥꯡꯈ ꯃꯈꯥꯗ ꯀꯔꯤ ꯂꯩꯒꯦ ꯌꯦꯡꯉꯣ꯫ ꯏꯄꯥꯗꯤ ꯀꯨꯝꯊꯔꯛꯄ ꯀꯤꯔꯦ" ꯑꯁꯨꯝꯅ ꯍꯥꯏꯔꯛꯈꯤ꯫ ꯃꯇꯝ ꯑꯗꯨꯗ ꯑꯩꯁꯨ ꯕꯕꯥꯒꯤ ꯐꯃꯨꯡꯒꯤ ꯀꯥꯡꯊꯣꯟ ꯃꯈꯥꯗ ꯄꯥꯛꯊꯗꯨꯅ ꯌꯦꯡꯉꯝꯃꯤ꯫ ꯑꯗꯨꯕꯨ ꯀꯥꯡꯊꯣꯟ ꯃꯈꯥ ꯑꯗꯨꯗꯗꯤ ꯀꯔꯤꯃꯠꯇ ꯂꯩꯔꯝꯈꯤꯗꯦ꯫ ꯉꯥꯏꯍꯥꯛ ꯂꯩꯔꯒꯗꯤ ꯌꯨꯝꯒꯤ ꯂꯥꯏꯅꯤꯡꯊꯧꯔꯣꯝꯗ ꯃꯤ ꯑꯃ ꯆꯪꯈꯤꯕꯒꯤ ꯃꯑꯣꯡꯗ ꯁꯦꯟꯗꯟ ꯃꯈꯣꯟꯒꯨꯝꯕ ꯑꯃ ꯇꯥꯔꯛꯈꯤ꯫ ꯃꯇꯝ ꯑꯗꯨꯗ ꯕꯕꯥꯗ ꯑꯩꯅ, "ꯕꯕꯥ, ꯀꯔꯤꯅꯣ ꯕꯕꯥꯅ ꯎꯔꯤꯕꯗꯨꯕꯣ? ꯑꯩꯉꯣꯟꯗ ꯁꯦꯡꯅ ꯍꯥꯏꯕꯤꯔꯛꯑꯣ," ꯑꯁꯨꯝꯅ ꯍꯥꯏꯔꯝꯃꯤ꯫ ꯃꯗꯨꯗ ꯕꯕꯥꯅ ꯑꯁꯨꯝꯅ ꯍꯥꯏꯔꯛꯈꯤ, "ꯏꯕꯨꯡꯉꯣ, ꯅꯄꯥꯅ ꯐꯃꯨꯡꯗꯒꯤ ꯀꯨꯝꯊꯔꯛꯄꯗ ꯃꯤꯒꯤ ꯃꯈꯨꯠꯀꯨꯝꯕ ꯃꯥꯟꯕ, ꯌꯦꯡꯕꯗ ꯍꯪꯒꯣꯏꯔꯕ ꯑꯀꯤꯕ ꯈꯨꯠꯁꯥ ꯑꯃ ꯏꯄꯥꯒꯤ ꯀꯥꯡꯈꯟ ꯃꯈꯥꯗꯒꯤ ꯊꯤꯟꯗꯣꯔꯛꯏ꯫ ꯃꯁꯤꯕꯨ ꯏꯄꯥꯒꯤ ꯋꯥꯈꯜꯅ ꯑꯣꯏꯔꯤꯖꯥꯠꯂꯥ? ꯏꯄꯥꯗꯤ ꯀꯤꯔꯦꯗ꯫ ꯀꯔꯤ ꯅꯨꯡꯒꯤ ꯅꯃꯥꯁꯦ ꯚꯣꯠ ꯂꯦꯞꯍꯜꯂꯨꯕꯅꯣ?" ꯋꯥꯐꯝ ꯑꯁꯤ ꯕꯕꯥꯅ ꯀꯞ ꯀꯞꯇꯨꯅ ꯍꯥꯏꯔꯛꯈꯤ꯫ ꯅꯣꯡ ꯍꯦꯛ ꯉꯥꯟꯕꯗꯒꯤ ꯑꯩꯅ ꯏꯆꯦꯒ ꯏꯕꯥꯏꯒ ꯀꯧꯔꯒ ꯃꯃꯥꯡꯗ ꯑꯩꯈꯣꯏꯅ ꯌꯦꯡꯉꯨꯕ ꯃꯥꯏꯕꯤ ꯑꯗꯨꯒꯤ ꯃꯅꯥꯛꯇ ꯑꯩꯈꯣꯏ ꯆꯠꯂꯝꯃꯤ꯫ ꯑꯗꯨꯒ ꯌꯨꯝꯗ ꯆꯥꯏꯁꯤꯜꯂꯝꯕ ꯐꯠꯇꯕ ꯄꯣꯠꯁꯛꯁꯤꯡ ꯑꯗꯨꯁꯨ ꯄꯨꯔꯒ ꯆꯠꯂꯝꯃꯤ꯫ ꯃꯗꯨꯗ ꯃꯥꯏꯕꯤ ꯑꯗꯨꯅ ꯑꯩꯈꯣꯏꯅ ꯂꯥꯏꯕꯨꯡꯗ ꯀꯥꯗ꯭ꯔꯤꯉꯩ ꯑꯁꯨꯝꯅ ꯍꯥꯏꯔꯛꯈꯤ, "ꯅꯈꯣꯏꯗ ꯑꯃꯥꯡꯕ ꯄꯣꯠꯁꯛ ꯑꯃ ꯌꯥꯎꯔꯛꯂꯦ꯫ ꯉꯥꯏꯈꯣ, ꯅꯈꯣꯏ ꯂꯥꯏꯕꯨꯡꯁꯤꯗꯗꯤ ꯀꯥꯔꯛꯑꯅꯨ꯫ ꯑꯩꯒ ꯁꯨꯃꯥꯡꯗ ꯑꯣꯏꯅ ꯐꯝꯃꯁꯤ꯫ ꯀꯗꯥꯏꯅꯣ ꯅꯣꯏꯅ ꯄꯨꯔꯛꯂꯤꯕ ꯄꯣꯠꯁꯛꯇꯣ? ꯑꯩ ꯌꯦꯡꯒꯦ, ꯄꯨꯊꯣꯔꯛꯑꯣ," ꯑꯁꯨꯝꯅ ꯍꯥꯏꯔꯛꯈꯤ꯫ ꯑꯩꯈꯣꯏꯁꯨ ꯄꯣꯠꯁꯛ ꯑꯗꯣ ꯄꯨꯊꯣꯛꯇꯨꯅ ꯃꯥꯏꯕꯤ ꯑꯗꯨꯗ ꯌꯦꯡꯍꯜꯂꯝꯃꯤ꯫ ꯃꯇꯝ ꯑꯗꯨꯗ ꯃꯥꯏꯕꯤ ꯑꯗꯨꯗꯤ ꯄꯣꯠꯁꯛ ꯑꯗꯣ ꯎꯕꯗ ꯃꯁꯥꯗ ꯏꯊꯛ ꯊꯛꯀꯠꯂꯒ ꯍꯪꯒꯣꯏꯔꯞ ꯇꯧꯅ ꯑꯁꯨꯝꯅ ꯍꯥꯏꯔꯛꯈꯤ, "ꯃꯁꯤꯒꯤ ꯄꯣꯠꯁꯛ ꯑꯁꯦ ꯅꯈꯣꯏ ꯀꯗꯥꯏꯗꯒꯤ ꯐꯪꯉꯦ? ꯃꯁꯤꯗꯤ ꯃꯤ ꯄꯣꯠꯂꯣꯏꯈꯤꯕꯒꯤ ꯑꯐꯠꯇꯕ ꯄꯣꯠꯁꯛꯇꯨꯅꯤ꯫ ꯅꯈꯣꯏꯗꯤ ꯂꯣꯏꯔꯦꯗꯅ," ꯑꯁꯨꯝꯅ ꯍꯥꯏꯔꯛꯈꯤ꯫ ꯏꯆꯦꯅꯁꯨ ꯃꯥꯏꯕꯤ ꯑꯗꯨꯗ ꯑꯁꯨꯝꯅ ꯍꯥꯏꯔꯝꯃꯤ, "ꯏꯃꯥ, ꯄꯣꯠꯁꯛꯁꯤꯡ ꯑꯁꯦ ꯊꯣꯡꯒꯥꯟꯗꯁꯨ ꯆꯥꯏꯔꯝꯃꯤ, ꯌꯨꯝꯒꯤ ꯂꯥꯏꯅꯤꯡꯊꯧꯀꯥꯗꯁꯨ ꯆꯥꯏꯔꯝꯃꯤ, ꯌꯨꯝ ꯑꯗꯨꯁꯨ ꯇꯝꯅꯕꯗ ꯂꯣꯏꯔꯦ꯫ ꯏꯃꯥꯅ ꯃꯇꯦꯡ ꯑꯃꯨꯛꯇ ꯄꯥꯡꯕꯤꯌꯨ," ꯑꯁꯨꯝꯅ ꯍꯥꯏꯔꯝꯃꯤ꯫ ꯃꯗꯨꯗ ꯃꯥꯏꯕꯤ ꯑꯗꯨꯅ ꯑꯁꯨꯝꯅ ꯈꯨꯝꯂꯛꯈꯤ, "ꯅꯈꯣꯏ ꯁꯥꯎꯗꯤ ꯁꯥꯎꯒꯅꯨ, ꯑꯩꯅ ꯍꯥꯏꯗꯣꯔꯤꯕꯁꯦ, ꯅꯈꯣꯏ ꯅꯃꯥꯁꯦ ꯚꯣꯠ ꯀꯥꯔꯔꯣꯏ, ꯑꯗꯨꯒ ꯅꯈꯣꯏꯒꯤ ꯏꯃꯨꯡꯗꯨꯁꯨ ꯂꯩꯕ ꯉꯝꯂꯔꯣꯏ꯫ ꯍꯧꯖꯤꯛꯇꯤ ꯌꯨꯝ ꯃꯅꯨꯡ ꯑꯗꯨꯗ ꯑꯐꯠꯇꯕ ꯇꯤꯟꯃꯨ ꯂꯥꯏꯃꯨ ꯉꯥꯛꯇ ꯆꯥꯏꯗꯨꯅ ꯂꯩꯔꯦ꯫ ꯇꯨꯝꯂꯤꯉꯩꯗꯁꯨ ꯅꯈꯣꯏ ꯃꯉꯥꯛꯅꯔꯒ ꯍꯥꯠꯈꯤꯕ ꯌꯥꯅ ꯐꯥꯎꯕ ꯂꯩꯔꯦ꯫ ꯎꯄꯥꯏ ꯂꯩꯇꯦ꯫ ꯍꯧꯖꯤꯛꯇꯤ ꯐꯔꯦ, ꯑꯗꯣ ꯂꯥꯏꯕꯨꯡꯗꯒꯤ ꯂꯥꯏꯒꯤ ꯏꯁꯤꯡ ꯈꯔ ꯂꯧꯊꯣꯛꯎꯈꯤꯒꯦ꯫ ꯑꯩꯅ ꯅꯈꯣꯏꯗ ꯄꯤꯔꯛꯀꯗꯧꯔꯤꯕ ꯂꯥꯏꯒꯤ ꯏꯁꯤꯡ ꯑꯁꯦ ꯌꯨꯝꯗ ꯄꯨꯔꯒ ꯅꯈꯣꯏꯅ ꯏꯁꯤꯡ ꯑꯇꯩꯗ ꯌꯥꯜꯂꯁꯨ ꯌꯥꯏ꯫ ꯌꯨꯝ ꯍꯦꯛ ꯌꯧꯕꯒ ꯂꯥꯏꯒꯤ ꯏꯁꯤꯡ ꯑꯁꯤꯅ ꯏꯃꯨꯡ ꯃꯅꯨꯡ, ꯌꯨꯝꯒꯤ ꯑꯀꯣꯏꯕ ꯄꯨꯝꯕ ꯂꯣꯏꯅ ꯈꯤꯛꯇꯣꯛꯎ, ꯆꯥꯝꯊꯣꯛꯎ꯫ ꯑꯗꯨꯒ ꯚꯣꯠ ꯅꯨꯃꯤꯠꯇꯁꯨ ꯌꯨꯝꯗꯒꯤ ꯃꯃꯥꯅ ꯏꯍꯥꯟ ꯍꯥꯟꯅ ꯖꯇꯥ ꯇꯧꯔꯒ ꯊꯣꯔꯛꯇ꯭ꯔꯤꯉꯩ ꯃꯥꯅ ꯊꯣꯔꯛꯀꯗꯧꯔꯤꯕ ꯂꯥꯛꯀꯗꯧꯕ ꯈꯣꯡ ꯂꯝꯕꯦꯟ ꯄꯨꯝꯕ ꯏꯁꯤꯡ ꯑꯁꯤꯅ ꯈꯤꯛꯇꯣꯛꯎ꯫ ꯃꯔꯝꯗꯤ ꯅꯈꯣꯏꯒꯤ ꯏꯃꯨꯡꯗꯒꯤ ꯊꯣꯡꯒꯥꯟ ꯐꯥꯎꯕ ꯅꯈꯣꯏꯅ ꯅꯦꯠꯂꯒ ꯆꯠꯄꯗ ꯗꯥꯎ ꯊꯨꯝ ꯌꯥꯗꯅꯕ ꯑꯃꯥꯡꯕ ꯐꯠꯇꯕ ꯄꯣꯠꯂꯨꯝ ꯀꯌꯥ ꯑꯃ ꯐꯨꯝꯈ꯭ꯔꯦ꯫ ꯃꯗꯨꯒꯤꯅꯤ ꯏꯁꯤꯡ ꯑꯁꯤꯅ ꯍꯥꯟꯅ ꯈꯤꯛꯇꯣꯛꯎ ꯆꯥꯝꯊꯣꯛꯎ ꯍꯥꯏꯔꯤꯕꯁꯤ꯫ ꯐꯔꯦ, ꯃꯁꯤꯅꯤ ꯑꯩꯅ ꯅꯈꯣꯏꯗ ꯏꯁꯣꯔꯒꯤ ꯑꯣꯏꯕ ꯄꯥꯡꯕ ꯉꯝꯕ ꯃꯇꯦꯡ ꯍꯥꯏꯕꯕꯨ꯫ ꯃꯃꯥꯒꯤ ꯕꯣꯔ ꯅꯨꯃꯤꯠꯇꯁꯨ ꯑꯩꯁꯨ ꯂꯥꯏꯕꯨꯡꯗ ꯃꯃꯥꯒꯤ ꯗꯅꯤ ꯇꯧꯕꯤꯒꯦ꯫ ꯏꯆꯥ ꯁꯥꯒꯩ ꯅꯥꯇꯩ, ꯏꯆꯤꯜ ꯏꯅꯥꯎ ꯈꯔ ꯀ꯭ꯔꯛ ꯀ꯭ꯔꯛ ꯌꯦꯡꯁꯤꯟꯅꯔꯒꯗꯤ ꯄꯨꯟꯁꯤꯗ ꯕꯣꯔ ꯂꯦꯞꯀꯦ ꯈꯟꯒꯅꯨꯀꯣ꯫ ꯃꯥꯡꯈꯤꯕ ꯄꯩꯁꯥꯗꯤ ꯇꯥꯜꯂꯒ ꯐꯪꯉꯤ꯫ ꯇꯧꯕꯇꯕꯨ ꯃꯤꯒꯤ ꯃꯍꯩ ꯄꯣꯠꯁꯦꯝ ꯖꯥꯗꯨ ꯍꯥꯏꯕꯁꯤꯗꯤ ꯏꯁꯥꯗ ꯍꯦꯛ ꯆꯪꯈ꯭ꯔꯕꯗꯤ ꯄꯨꯟꯁꯤꯗ ꯃꯤꯀꯣꯛ ꯊꯣꯡꯕ ꯏꯟꯈꯠꯄ ꯈꯔ ꯋꯥꯅ ꯂꯩ꯫ ꯋꯥꯍꯩꯁꯤꯡ ꯑꯁꯤ ꯍꯥꯏꯔꯛꯈꯤ꯫ ꯑꯁꯨꯝꯅ ꯕꯣꯔ ꯅꯨꯃꯤꯠꯇꯁꯨ ꯀꯦꯟꯗꯤꯗꯦꯠ ꯑꯇꯩꯅ ꯏꯃꯥꯗ ꯊꯃꯥꯏꯔꯛꯄꯗꯒꯤ ꯅꯨꯃꯤꯠ ꯑꯗꯨꯗꯁꯨ ꯏꯃꯥꯕꯨ ꯃꯌꯥꯝ ꯆꯪꯗꯨꯅ ꯂꯥꯏꯀꯠꯅꯔꯝꯃꯤ꯫ ꯃꯁꯤꯒꯤ ꯃꯇꯨꯡ ꯕꯣꯔ ꯍꯥꯏꯗꯣꯔꯛꯄ ꯃꯇꯝꯗꯁꯨ ꯀꯦꯟꯗꯤꯗꯦꯠ ꯃꯉꯥ ꯂꯦꯞꯄꯒꯤ ꯃꯅꯨꯡꯗ ꯏꯃꯥꯅ ꯑꯍꯨꯝꯁꯨꯕ ꯇꯥꯈꯤ꯫ ꯑꯗꯨꯒ ꯍꯧꯖꯤꯛ ꯍꯧꯖꯤꯛꯁꯨ ꯑꯩꯈꯣꯏꯒꯤ ꯏꯃꯨꯡ ꯑꯁꯦ ꯊꯥꯏꯅ ꯃꯤꯅ ꯄꯣꯠꯁꯦꯝ ꯖꯥꯗꯨ ꯇꯧꯁꯤꯟꯈꯤꯕꯒꯤ ꯃꯔꯛ ꯃꯔꯛꯇ ꯅꯨꯃꯤꯗꯥꯡ ꯑꯊꯦꯡꯕꯗ ꯌꯨꯝ ꯃꯊꯛꯇ ꯃꯤ ꯆꯠꯄꯒꯤ ꯃꯈꯣꯜ ꯑꯃꯗꯤ ꯃꯅꯤꯡ ꯃꯌꯥ ꯑꯉꯥꯡ ꯃꯆꯥꯅ ꯌꯥꯝꯅ ꯋꯥꯅ ꯅꯥꯍꯦꯗꯨꯅ ꯀꯞꯄꯒꯤ ꯀꯤꯔꯕ ꯃꯇꯧꯁꯤꯡ ꯑꯁꯦ ꯃꯔꯛ ꯃꯔꯛꯇ ꯊꯣꯛꯈꯤ꯫ ꯉꯁꯤꯒꯤꯗꯤ ꯃꯇꯥꯡ ꯑꯁꯤꯗ ꯋꯥꯔꯤ ꯑꯁꯤ ꯂꯣꯏꯁꯤꯟꯖꯔꯦ꯫ ꯃꯊꯪꯒꯤ ꯋꯥꯔꯤꯗ ꯃꯌꯥꯝ ꯑꯃꯨꯛ ꯄꯨꯟꯅ ꯊꯦꯡꯅꯔꯁꯤ꯫